ꯀꯣꯡꯒ꯭ꯔꯦꯠꯁ꯫ ꯑꯣꯏꯅꯥꯝꯅꯤ꯫ ꯈꯨꯖꯨꯃꯥꯟ ꯌꯥꯝꯅ ꯌꯥꯝ ꯐꯖꯈꯤꯕ ꯃꯐꯝ꯫ ꯁꯦ, ꯀꯣꯡꯒ꯭ꯔꯦꯠꯁ, ꯀꯣꯡꯒ꯭ꯔꯦꯠꯁ꯫ ꯗ꯭ꯔꯣꯒꯦꯟꯗ꯭ꯔ꯫ BJPꯒꯤ ꯀꯪꯒ꯭ꯔꯦꯁꯀꯤ ꯍꯨꯟꯅꯕꯤ ꯁꯤꯒꯨꯝꯕ ꯌꯥꯎꯗꯕꯤ, ꯑꯩꯈꯣꯏꯁꯨ ꯄꯥꯝꯖꯗ꯭ꯔꯦꯗꯅ ꯍꯧꯖꯤꯛ ꯍꯨꯟꯅꯕ ꯃꯌꯥꯝꯁꯦ ꯇꯥꯕꯗ꯫ ꯃꯥꯒꯤꯗꯤ ꯌꯥꯎꯗꯕꯤꯗ ꯅ꯭ꯌꯨꯇ꯭ꯔꯦꯜ ꯑꯣꯏꯅ ꯃꯥꯒꯤ ꯆꯦꯟꯐꯝ ꯊꯣꯛꯄ ꯃꯁꯥꯒꯤ ꯑꯣꯏꯖꯕ ꯊꯤꯗꯕꯤꯗ ꯆꯦꯜꯂꯛꯄꯁꯤꯗ ꯏꯁꯥꯃꯛ ꯌꯨꯠ ꯑꯃ ꯑꯣꯏꯅ ꯃꯁꯤꯗꯤ ꯆꯦꯟꯖ ꯑꯆꯧꯕ ꯑꯃ ꯄꯨꯔꯛꯀꯗꯕ ꯃꯤꯁꯛ ꯑꯃꯅꯤ꯫ ꯍꯨꯟꯅꯕꯤꯒꯤ ꯊꯕꯛꯁꯦ ꯑꯩꯈꯣꯏ ꯍꯧꯖꯤꯛ ꯄꯥꯝꯗ꯭ꯔꯕꯅꯤꯅ ꯁꯤꯒꯨꯝꯕꯗ ꯑꯣꯟꯁꯤꯜꯂꯁꯦꯅ ꯏꯃꯥꯟꯅꯕ ꯃꯌꯥꯝ ꯍꯧꯔꯒ ꯏꯌꯥꯝꯕꯗꯁꯨ ꯁꯞꯄꯣꯔꯠ ꯇꯧꯖꯈꯤ꯫ ꯑꯦꯁ ꯑꯦ ꯌꯨꯠ ꯑꯃ ꯑꯣꯏꯅ ꯑꯩꯅ ꯄꯣꯂꯤꯇꯤꯛꯁꯁꯦ ꯀꯩꯅꯣ ꯍꯥꯏꯕ ꯑꯩꯁꯨ ꯈꯪꯖꯗꯦ꯫ ꯈꯪꯗꯕꯁꯤꯗ ꯍꯟꯗꯛꯀꯤ ꯑꯩꯈꯣꯏꯒꯤ ꯂꯥꯟ, ꯑꯩꯈꯣꯏꯒꯤ ꯀꯨꯀꯤ ꯂꯥꯜꯍꯧꯕꯁꯤꯡꯅ ꯑꯩꯈꯣꯏ ꯃꯩꯇꯩꯗ ꯆꯠꯊꯔꯛꯂꯤꯕ ꯂꯥꯟꯁꯤꯒ ꯃꯔꯤ ꯂꯩꯅꯅ ꯑꯩ ꯀꯦꯟꯗ꯭ꯔꯁꯨ ꯃꯥꯟꯅꯗꯦ꯫ ꯑꯩ ꯏꯕꯨꯡꯁꯤꯅ ꯇꯧꯔꯛꯄ ꯊꯕꯛ ꯊꯧꯔꯝ ꯃꯌꯥꯝꯁꯦ ꯎꯖꯕꯗꯒꯤ ꯚꯣꯂꯟꯇꯔꯤ ꯑꯩ ꯊꯣꯛꯆꯔꯛꯂꯒ ꯍꯧꯖꯤꯛ ꯂꯩꯔꯤꯕ ꯃꯅꯤꯄꯨꯔꯒꯤ ꯐꯤꯕꯝꯁꯤꯗ ꯏꯌꯥꯝꯕ ꯃꯍꯦꯁꯅ ꯆꯠꯂꯤꯕ ꯂꯝꯕꯤꯁꯤꯗ ꯆꯠꯂꯒꯗꯤ ꯈꯔ ꯃꯥꯏ ꯄꯥꯛꯀꯗ꯭ꯔꯥ ꯍꯥꯏꯕ ꯋꯥꯈꯜꯂꯣꯟꯗꯨꯗ ꯆꯪꯖꯔꯛꯄ꯫ ꯁꯥꯔ ꯃꯍꯦꯁꯅ ꯉꯁꯤ RPIꯗ ꯌꯥꯎꯔꯕ ꯃꯇꯨꯡꯗ ꯌꯨꯠꯀꯤꯗꯃꯛꯇ ꯆꯪꯁꯤꯜꯂꯛꯏꯕ ꯈꯣꯡꯖꯪ ꯈꯨꯗꯤꯡꯃꯛꯁꯤ ꯌꯦꯡꯖꯔꯒ ꯙꯔꯃ ꯖꯥꯠ ꯕꯤꯖꯥꯠꯀꯤ ꯈꯥꯏꯗꯕꯤꯗ ꯌꯦꯡꯕ, ꯃꯔꯨꯑꯣꯏꯅ ꯑꯩꯈꯣꯏ ꯃꯅꯤꯄꯨꯔ ꯃꯥꯒꯤ ꯏꯅꯔꯖꯦꯇꯤꯛ, ꯃꯥꯒꯤ ꯐꯨꯜ ꯄꯋꯥꯔ ꯁꯣ ꯇꯧꯔꯤꯕꯁꯦ ꯑꯁꯤꯗ ꯌꯥꯝꯅ ꯐꯣꯀꯁ ꯑꯣꯏꯔꯒ ꯑꯩ ꯇꯁꯦꯡꯅ ꯃꯅꯤꯄꯨꯔꯗ ꯚꯤꯖꯟ ꯑꯃ ꯑꯣꯏꯔꯒ ꯃꯍꯥꯛꯀꯤ ꯑꯄꯥꯝꯕꯁꯦ ꯁꯤꯗ ꯑꯩ ꯁꯞꯄꯣꯔꯠ ꯇꯧꯕ ꯑꯣꯏꯅ ꯑꯩ RPIꯗ ꯌꯥꯎꯖꯔꯛꯄꯅꯤ꯫ ꯑꯃꯅ ꯌꯨꯠ ꯑꯃꯒꯤ ꯊꯃꯣꯏꯅꯨꯡꯗ ꯂꯩꯔꯤꯕ ꯏꯁꯦ ꯆꯦꯜꯂꯤꯕ ꯑꯦꯅꯔꯖꯤ ꯍꯥꯏꯇꯥꯔꯦ, ꯇꯧꯅꯤꯡꯕ ꯊꯕꯛ ꯃꯌꯥꯝꯁꯦ ꯑꯩ ꯐꯖꯅ ꯐꯥꯎꯖꯩ꯫ ꯁꯦꯡꯅ ꯍꯥꯏꯔ ꯃꯍꯦꯁ ꯍꯣꯏ ꯏꯇꯣꯝꯗꯅ ꯇꯧꯕ ꯌꯥꯕ ꯊꯕꯛ ꯅꯠꯇꯦ꯫ ꯅꯍꯥꯅ ꯄꯣꯂꯤꯇꯤꯛꯁ ꯌꯥꯎꯕ ꯌꯥꯗꯦ ꯀꯥꯏ ꯂꯩꯕ꯭ꯔꯣ? ꯑꯁ, ꯑꯗꯨꯗꯤ ꯅꯍꯥꯟꯈꯩꯗꯤ ꯍꯥꯏꯔꯝꯃꯤꯁꯦ, "Politics are very dirty, ꯑꯩꯈꯣꯏꯅ ꯅꯍꯥꯅ ꯆꯪꯕ ꯅꯨꯡꯉꯥꯏꯇꯦ" ꯀꯥꯏ ꯍꯥꯏꯅꯔꯝꯃꯦ꯫ ꯑꯗꯣ ꯍꯧꯖꯤꯛꯇꯤ ꯈꯔ ꯈꯔ ꯑꯟꯗꯔꯁꯇꯦꯟ ꯇꯧꯕ ꯍꯧꯔꯛꯑꯕꯅꯦ꯫ ꯑꯩꯈꯣꯏꯅ ꯆꯪꯉꯁꯤ ꯍꯥꯏꯅꯔꯕꯅꯦꯕ ꯍꯧꯖꯤꯛꯇꯤ꯫ ꯑꯩꯈꯣꯏ ꯃꯄꯥꯟꯗꯒꯤ ꯂꯥꯎꯕꯅ ꯌꯥꯔꯣꯏꯗꯕ ꯈꯔ ꯂꯩ꯫ ꯑꯩꯅ ꯌꯥꯝ ꯇꯣꯏꯅ ꯍꯥꯏꯖꯕꯗꯣ, ꯍꯧꯖꯤꯛ ꯑꯩꯈꯣꯏ ꯏꯁꯨꯗꯤ ꯀꯩꯅꯣ, ꯃꯅꯤꯄꯨꯔꯒꯤ ꯀ꯭ꯔꯥꯏꯁꯤꯁꯁꯦ ꯁꯣꯜꯕ ꯇꯧꯕꯗꯣ ꯅꯠꯇ꯭ꯔꯣ? ꯃꯅꯤꯄꯨꯔ ꯄ꯭ꯔꯖꯥꯁꯤꯒꯤ ꯍꯥꯟꯅ ꯁꯣꯂꯨꯁꯟꯁꯦ, ꯏꯁꯥꯒꯤ ꯏꯃꯨꯡ ꯃꯩ ꯆꯥꯛꯏꯉꯩꯗꯨꯗ ꯃꯤꯒꯤ ꯋꯥꯔꯤ ꯇꯥꯕ ꯃꯇꯝ ꯁꯪꯗꯦ ꯑꯩꯈꯣꯏ ꯍꯧꯖꯤꯛ꯫